ꯈꯪꯍꯧꯗꯕꯕꯣ ꯂꯝꯃꯦ ꯉꯁꯤꯒꯤ ꯂꯥꯏ ꯈꯨꯔꯨꯝꯕ ꯆꯠꯀꯦꯅ ꯇꯧꯕꯅꯤ ꯅꯣꯡꯅꯁꯨ ꯂꯣꯏꯔꯦ ꯌꯦꯡꯉꯝꯃ ꯃꯃꯥ ꯑꯝꯇ ꯌꯦꯡꯉꯦ ꯃꯃꯥ ꯑꯝꯇ ꯌꯦꯡꯉꯦ ꯃꯃꯥ ꯑꯝꯇ ꯅꯣꯡꯁꯨ ꯈꯣꯡꯉꯛꯏꯅꯦ ꯇꯧꯏ ꯅꯣꯡ ꯆꯨꯔꯤ ꯃꯄꯥꯟꯗ ꯍꯧꯗꯣꯛꯄꯤꯔꯤ ꯂꯥꯏꯐꯝꯗ ꯆꯠꯂ ꯌꯦꯡꯉꯁꯤꯀꯣ ꯃꯌꯥꯝ ꯅꯣꯡꯅ ꯂꯣꯏꯔꯦ ꯇꯧꯔꯤꯁꯤ ꯌꯦꯡ ꯂꯝꯕꯤꯁꯤ ꯆꯣꯠꯂꯦ ꯅꯣꯡꯅ ꯂꯣꯏꯔꯦ ꯉꯁꯤ ꯀꯃꯥꯏꯅ ꯆꯠꯀꯅꯤ ꯂꯥꯏ ꯈꯨꯔꯨꯝꯕ प्रणाम कर लो पहले तुम कर लो Amatin Jamino. Amakatang. Aduh, so aku jaga hudur aja. Kita lagi no. Sanggup jam no. Ini kan ada sanggup. Sanggup jam no. Ada bro. Ada वो कदर जाऊँ तो चलो करो चलो घूमना दे